ꯍꯌꯦꯡꯋꯥꯏ ꯅꯨꯡꯁꯤꯅꯕ ꯍꯥꯏꯇꯥꯔꯦ꯫ ꯁꯦ, ꯁꯤ ꯄꯥꯏꯁꯤꯀꯣ꯫ ꯅꯈꯨꯠ ꯊꯥꯡꯒꯠꯂꯣ꯫ 2 ꯂꯥꯛꯁꯅꯤꯀꯣ꯫ ꯑꯗꯨꯒ ꯁꯤ ꯀꯤꯗꯅꯤ ꯁꯤꯟꯅꯕꯅꯦ ꯍꯥꯏꯇꯥꯔꯦ, ꯐꯅꯕ, ꯅꯪꯒꯤ ꯐꯕꯗꯨ꯫ ꯑꯗꯣ ꯍꯧꯖꯤꯛ ꯁꯤꯗ ꯂꯩꯔꯤꯁꯦ ꯌꯨꯝ ꯑꯣꯏꯅ ꯂꯩꯔꯤꯔꯥ, ꯔꯦꯟꯠꯂ, ꯁꯤ ꯀꯔꯤꯅꯣ? ꯔꯦꯟꯅꯦ, ꯔꯦꯟ꯫ ꯄꯩꯁꯥ ꯅꯪꯒꯤ ꯂꯥꯌꯦꯡꯕꯗ ꯄꯩꯁꯥ ꯃꯌꯥꯝ ꯆꯪꯉꯦ, ꯑꯗꯨꯅ ꯀꯥꯏꯗꯩ ꯄꯩꯁꯥꯅ ꯂꯥꯌꯦꯡꯒꯗꯣꯏꯅꯣꯅ ꯑꯗꯨꯝ ꯍꯥꯏꯔꯛꯄ꯫ ꯁꯤꯗ ꯂꯩꯔ ꯃꯇꯨꯡꯗ ꯃꯥ ꯅꯣꯡꯃꯇ ꯁꯤ ꯂꯥꯛꯈꯤꯗ꯭ꯔꯕꯣ? ꯂꯥꯛꯇꯦ, ꯁꯨꯡꯂꯥꯛ ꯂꯥꯛꯇꯦ꯫ ꯍꯧꯖꯤꯛ ꯃꯥ ꯅꯨꯄꯤ ꯊꯤꯈ꯭ꯔꯦ, ꯃꯆꯥ ꯄꯣꯛꯈ꯭ꯔꯦ꯫ ꯁꯤꯃ ꯑꯍꯥꯟꯕꯗ ꯄꯥꯏꯔꯣ, ꯂꯨꯄꯥ 20,000 ꯁꯤꯃꯀꯣ꯫ ꯉꯁꯤꯒꯤ ꯚꯤꯗꯤꯑꯣꯁꯤꯗꯤ ꯑꯅꯥꯕ ꯌꯥꯎꯔꯛꯄ ꯃꯇꯝꯗ ꯏꯃꯨꯡ ꯃꯅꯨꯡꯒꯤ ꯃꯤꯑꯣꯏꯗꯨꯅ ꯆꯦꯟꯈꯤꯕ, ꯑꯅꯥꯕ ꯌꯥꯎꯔꯛꯄ ꯃꯇꯝꯗ ꯏꯃꯨꯡ ꯃꯅꯨꯡꯗꯨꯗ ꯂꯩꯔꯤꯕ ꯃꯤꯑꯣꯏꯁꯤꯡꯗꯨꯅ ꯃꯁꯥ ꯃꯁꯥꯒꯤ ꯗꯥꯏꯇ ꯂꯧꯔꯛꯄꯁꯤꯡꯗ ꯇꯣꯉꯥꯟ ꯇꯣꯉꯥꯟꯕ ꯊꯧꯗꯣꯛ ꯈꯔꯗ ꯚꯤꯗꯤꯑꯣ ꯃꯆꯥ ꯑꯃꯈꯛ ꯁꯦꯝꯖꯕꯅꯤ꯫ ꯍꯧꯕꯗꯒꯤ ꯂꯣꯏ ꯐꯥꯎꯕ ꯁꯣꯏꯗꯅ ꯌꯦꯡꯕꯤꯌꯨ, ꯑꯩꯈꯣꯏꯒꯤ ꯆꯦꯅꯦꯜꯁꯤꯕꯨ ꯅꯨꯡꯁꯤꯕꯤꯕꯁꯤꯡ꯫ ꯃꯍꯥꯛꯀꯤ ꯅꯨꯄꯤꯗꯨ ꯀꯤꯗꯅꯤ ꯐꯦꯜ ꯑꯣꯏꯔꯦ ꯍꯥꯏꯗꯅ ꯅꯨꯄꯤꯗꯨ ꯇꯥꯟꯊꯣꯔꯛꯄ꯫ ꯑꯃꯔꯣꯝꯗꯅ ꯃꯍꯥꯛꯀꯤ ꯃꯄꯨꯔꯣꯏꯕꯗꯨ ꯀꯤꯗꯅꯤ ꯐꯦꯜ ꯑꯣꯏꯔꯦ ꯍꯥꯏꯔꯀꯥꯟꯗ ꯅꯨꯄꯤꯗꯨꯅ ꯃꯁꯥꯒꯤ ꯀꯤꯗꯅꯤ ꯄꯤꯕ꯫ ꯀꯅꯥꯒꯨꯝꯕꯅ ꯃꯄꯨꯔꯣꯏꯕꯗꯨ ꯀꯤꯗꯅꯤ ꯐꯦꯜ ꯑꯣꯏꯔꯦ, ꯑꯅꯥꯕ ꯌꯥꯎꯔꯦ ꯍꯥꯏꯔꯀꯥꯟꯗ ꯅꯨꯄꯤꯗꯨ ꯃꯄꯥꯝꯗ ꯆꯠꯈ꯭ꯔꯒ ꯃꯆꯥ ꯃꯁꯨ ꯍꯨꯟꯇꯣꯛꯑꯝꯃꯒ ꯑꯇꯣꯞꯄꯗ ꯃꯌꯨꯝ ꯄꯥꯟꯈꯤꯕ꯫ ꯂꯣꯏꯅ ꯊꯣꯛꯏ, ꯅꯨꯄꯥꯗꯁꯨ ꯅꯨꯄꯤꯗꯁꯨ꯫ ꯑꯗꯨꯕꯨ ꯅꯨꯄꯤꯅ ꯃꯁꯥꯒꯤ ꯀꯤꯗꯅꯤ ꯃꯄꯨꯔꯣꯏꯕꯗ ꯄꯤꯕ ꯑꯗꯨꯒꯨꯝꯅ ꯅꯨꯄꯥꯅꯁꯨ ꯃꯍꯥꯛꯀꯤ ꯂꯣꯏꯅꯕꯤ ꯑꯗꯨꯒꯤꯗꯃꯛ ꯀꯤꯗꯅꯤ ꯄꯤꯕꯁꯨ ꯌꯥꯎꯗꯕꯗꯤ ꯅꯠꯇꯦ, ꯈꯔ ꯇꯥꯡꯅ ꯊꯣꯛꯂꯕꯁꯨ꯫ ꯑꯗꯨꯒ ꯅꯨꯄꯤꯅ ꯀꯤꯗꯅꯤ ꯌꯣꯟꯊꯣꯛꯑꯒ ꯃꯄꯨꯔꯣꯏꯕ ꯂꯥꯌꯦꯡꯕ ꯉꯝꯗꯕ, ꯃꯄꯨꯔꯣꯏꯕꯗꯨꯗꯤ ꯀꯤꯗꯅꯤ ꯐꯦꯜ ꯑꯣꯏꯕꯗꯤ ꯅꯠꯇꯕ, ꯅꯥꯗꯨꯅ ꯂꯩꯕꯗꯨ ꯃꯍꯥꯛꯀꯤ ꯀꯤꯗꯅꯤ ꯑꯗꯨ ꯂꯨꯄꯥ ꯂꯥꯈ 5ꯗ ꯌꯣꯟꯊꯣꯛꯑꯒ ꯃꯄꯨꯔꯣꯏꯕ ꯀꯟꯗꯕ ꯌꯥꯗꯦ ꯈꯟꯗꯨꯅ ꯃꯄꯨꯔꯣꯏꯕꯕꯨ ꯀꯟꯕ ꯃꯁꯥꯒꯤ ꯀꯤꯗꯅꯤ ꯌꯣꯟꯊꯣꯛꯑꯒ, ꯑꯗꯨꯒꯨꯝꯕ ꯏꯃꯥ ꯑꯃꯁꯨ ꯊꯦꯡꯅꯔꯦ꯫ ꯏꯃꯥ ꯑꯗꯨꯒꯤꯁꯨ ꯚꯤꯗꯤꯑꯣ ꯃꯇꯦꯛ ꯑꯃ ꯑꯔꯣꯏꯕꯗ ꯍꯥꯞꯆꯤꯟꯖꯔꯝꯒꯦ꯫ ꯃꯤꯌꯥꯝꯅꯕꯨ ꯅꯨꯡꯁꯤꯔꯕ, ꯃꯤꯌꯥꯝꯅꯕꯨ ꯌꯥꯔꯕ, ꯃꯁꯥꯒꯤ ꯑꯋꯥ ꯑꯅꯥ ꯇꯥꯔꯛꯄ ꯃꯇꯝꯗ ꯃꯇꯦꯡ ꯈꯖꯤꯛꯇꯪ ꯅꯤꯔꯨꯕ ꯃꯇꯝꯗ ꯃꯤꯌꯥꯝꯒꯤ ꯁꯤꯝꯄꯦꯊꯤꯅ ꯍꯦꯟꯈꯤꯗꯨꯅ ꯃꯇꯦꯡ ꯆꯥꯎꯅ ꯆꯥꯎꯅ ꯄꯥꯡꯂꯛꯄ, ꯃꯁꯥꯒꯤ ꯃꯇꯤꯛ ꯃꯌꯥꯏꯅ ꯃꯁꯥꯅ ꯇꯧꯖꯔꯨꯕ ꯊꯕꯛ ꯑꯗꯨꯒꯤ ꯃꯤꯌꯥꯝꯅ ꯈꯪꯕꯤꯕꯗꯒꯤ ꯃꯇꯦꯡ ꯆꯥꯎꯅ ꯄꯥꯡꯕꯤꯔꯛꯄ ꯀꯌꯥ꯫ ꯑꯗꯨꯕꯨ ꯀꯅꯥꯒꯨꯝꯕ ꯃꯁꯛ ꯈꯪꯗꯕ, ꯂꯩꯖꯗꯕ ꯂꯥꯏꯔꯕ ꯏꯃꯨꯡ ꯑꯃꯗꯗꯤ ꯃꯇꯦꯡ ꯄꯥꯡꯕꯤꯅꯕ ꯈꯔ ꯑꯗꯨꯝ ꯋꯥꯏ꯫ ꯀꯔꯤꯁꯨ ꯋꯥꯅꯤꯡꯉꯥꯏ ꯂꯩꯇꯦ, ꯍꯤꯡꯅꯕ ꯍꯣꯠꯅꯕꯅꯤ ꯄꯨꯝꯅꯃꯛ, ꯉꯝꯅ ꯉꯝꯅꯕꯅꯤ꯫ ꯑꯅꯥꯕ ꯌꯥꯎꯕ ꯍꯥꯏꯕꯁꯤ ꯏꯃꯨꯡꯗ ꯈ꯭ꯋꯥꯏꯗꯒꯤ ꯑꯋꯥꯕ ꯑꯃꯅꯤ꯫ ꯏꯃꯨꯡ ꯑꯃꯗ ꯑꯅꯥꯕ ꯌꯥꯎꯔꯛꯄ ꯃꯇꯝꯗ ꯏꯃꯨꯡ ꯃꯅꯨꯡꯒꯤ ꯃꯤꯑꯣꯏꯗꯨꯅ ꯏꯪꯈꯣꯜ ꯌꯣꯟꯕ, ꯂꯧ ꯌꯣꯟꯕ, ꯂꯩꯇ꯭ꯔꯒꯅ ꯃꯤꯉꯣꯟꯗꯒꯤ ꯄꯨꯕ, ꯎꯄꯥꯏ ꯂꯩꯇꯕꯁꯤꯡꯅ ꯑꯅꯥꯕꯗꯨꯒꯤ ꯃꯇꯝ ꯉꯥꯏꯕ, ꯊꯧꯗꯣꯛ ꯋꯥꯊꯣꯛ ꯀꯌꯥ ꯑꯗꯨꯝ ꯊꯣꯛꯂꯤ꯫ ꯂꯥꯏꯔꯕꯅ ꯈꯨꯂꯤꯡꯕ ꯂꯝꯗꯝꯅꯤ꯫ ꯁꯤꯒꯨꯝꯕꯁꯤꯗꯤ ꯑꯗꯨꯝ ꯇꯠꯇꯅ ꯊꯣꯛꯂꯤ꯫ ꯅꯨꯡꯉꯥꯏ ꯌꯥꯏꯐꯕ ꯃꯤꯒꯤ ꯃꯐꯝꯗ ꯈꯪꯗ꯭ꯔꯕꯁꯨ, ꯑꯅꯥ ꯑꯌꯦꯛ ꯍꯥꯏꯕꯁꯦ ꯅꯨꯡꯉꯥꯏꯕꯗꯁꯨ ꯂꯥꯏꯔꯕꯗꯁꯨ ꯄꯨꯝꯅꯃꯛꯇ ꯊꯣꯛꯏ꯫ ꯑꯩꯈꯣꯏ ꯄꯨꯝꯅꯃꯛ ꯅꯣꯡꯃꯗꯤ ꯑꯅꯥꯕꯒꯤ ꯐꯃꯨꯡꯗ ꯍꯤꯞꯄ ꯍꯥꯏꯕꯁꯤꯗꯤ ꯁꯨꯡꯁꯣꯏ ꯁꯣꯏꯗ꯭ꯔꯕꯅꯤ꯫ ꯀꯅꯥꯁꯨ ꯀꯥꯜꯂꯣꯏ꯫ ꯁꯨꯔꯤꯉꯩ ꯅꯣꯝꯂꯤꯉꯩ, ꯁꯦꯜ ꯈꯔ ꯊꯣꯛꯂꯤꯉꯩ ꯃꯇꯝꯗ ꯍꯦꯜꯊ ꯏꯟꯁꯨꯔꯦꯟꯁ ꯑꯃꯃꯝ ꯅꯤꯡꯊꯤꯖꯅ ꯌꯥꯎꯕ ꯍꯥꯏꯕꯁꯦ ꯂꯩꯇ ꯂꯥꯏꯔꯕ ꯑꯩꯈꯣꯏꯒꯤꯗꯤ ꯈ꯭ꯋꯥꯏꯗꯒꯤ ꯑꯐꯕ ꯈꯣꯡꯊꯥꯡ ꯑꯃꯅꯤ꯫ ꯑꯗꯨꯕꯨ ꯂꯩꯇꯕꯅꯤꯅ ꯏꯆꯥ ꯏꯁꯨꯒꯤ ꯏꯃꯨꯡ ꯃꯅꯨꯡꯒꯤ ꯍꯣꯠꯅꯔꯤꯉꯩꯗ ꯍꯦꯛꯇ ꯉꯝꯍꯧꯗꯦ꯫ ꯑꯗꯨꯕꯨ ꯃꯤꯉꯣꯟꯗ ꯍꯪꯗꯅꯕ, ꯃꯤꯉꯣꯟꯗ ꯍꯥꯏꯗꯅꯕ, ꯌꯥꯔꯤꯕ ꯃꯈꯩ ꯁꯨꯁꯦ, ꯅꯣꯝꯁꯦ, ꯑꯗꯨꯒ ꯏꯟꯁꯨꯔꯦꯟꯁ ꯑꯃꯃꯝ ꯌꯥꯎꯁꯤꯜꯂꯒ ꯑꯩꯈꯣꯏ ꯏꯁꯥꯅ ꯏꯁꯥꯕꯨ ꯃꯤꯉꯣꯟꯗ ꯍꯪꯗꯅꯕꯒꯤ ꯍꯣꯠꯅꯕꯒꯤ ꯃꯇꯝ ꯑꯗꯨꯗꯤ ꯌꯧꯔꯦ꯫ ꯚꯤꯗꯤꯑꯣ ꯈꯔ ꯃꯇꯦꯛ ꯃꯇꯦꯛ ꯎꯠꯆꯔꯛꯀꯦ ꯃꯌꯥꯝ ꯄꯨꯝꯅꯃꯛ꯫ ꯑꯩꯅ ꯎꯠꯆꯒꯗꯧꯔꯤꯕ ꯚꯤꯗꯤꯑꯣꯁꯤꯡ ꯑꯁꯤ ꯃꯁꯥ ꯃꯁꯥꯒꯤ ꯏꯃꯨꯡ ꯃꯅꯨꯡꯗ ꯀꯤꯗꯅꯤ ꯁꯤꯟꯈꯤꯕꯒꯤ, ꯀꯤꯗꯅꯤꯗ ꯃꯇꯦꯡ ꯄꯥꯡꯈꯤꯕꯒꯤ, ꯍꯟꯅ ꯌꯦꯡꯕꯤꯗꯕꯒꯤ ꯑꯗꯨꯒꯨꯝꯕꯗ ꯌꯨꯝꯐꯝ ꯑꯣꯏꯕꯅꯤ꯫ ꯚꯤꯗꯤꯑꯣꯗꯤ ꯌꯥꯝꯅ ꯂꯩꯈ꯭ꯔꯦ꯫ ꯆꯍꯤ 9-10ꯒꯤ ꯈꯣꯡꯆꯠ ꯑꯁꯤꯗ ꯑꯩꯈꯣꯏꯅ ꯃꯇꯦꯡ ꯄꯥꯡꯂꯛꯈꯤꯕꯁꯤꯡ ꯈꯖꯤꯛꯇꯪ ꯂꯧꯈꯠꯆꯒꯦ꯫ ꯃꯤꯠꯌꯦꯡ ꯇꯥꯕꯤꯌꯨ꯫ ꯂꯨꯄꯥ 70,000 ꯃꯥꯒꯤ ꯃꯇꯦꯡꯁꯦ ꯑꯩꯈꯣꯏ ꯄꯥꯡꯅꯕ꯫ Thank you, sir. Dialysis, ꯑꯗꯨ ꯃꯁꯤꯡ, ꯗꯥꯏꯂꯥꯏꯁꯤꯁ ꯃꯁꯤꯡꯗꯤ ꯍꯦꯟꯖꯜꯂꯛꯑꯣ ꯍꯥꯏꯗꯕ꯭ꯔꯣ? ꯍꯞꯇꯥ ꯑꯅꯤꯔꯛ ꯇꯧꯗꯣꯏꯕ꯫ ꯉꯁꯤ ꯇꯧꯒꯗꯧꯅꯦ, ꯑꯗꯨ ꯃꯣꯏ ꯃꯦꯆꯤꯟ ꯌꯥꯗ꯭ꯔꯦ, ꯑꯗꯨ ꯑꯃꯨꯛ ꯍꯌꯦꯡꯁꯦ ꯑꯃꯨꯛ ꯀꯤꯗꯅꯤꯁꯦ ꯀꯥ ꯁꯤꯟꯕꯤꯔꯦ ꯍꯥꯏꯕ? ꯁꯤꯜꯂꯦ, ꯍꯧꯖꯤꯛ ꯁꯤꯜꯂꯦ꯫ ꯑꯣꯀꯦ, ꯃꯥꯏ ꯀꯤꯗꯅꯤꯁꯦ ꯀꯅꯥꯗꯩ ꯂꯧꯒꯦ? ꯃꯥꯒꯤ ꯐꯦꯃꯤꯂꯤ, ꯃꯥꯒꯤ ꯅꯨꯄꯤꯗꯒꯤꯅꯤ꯫ ꯃꯥꯏ ꯅꯨꯄꯤꯗꯒꯤ꯫ ꯅꯨꯃꯤꯠ ꯀꯌꯥꯅꯤ ꯁꯨꯔꯦ? ꯁꯤ ꯊꯥ ꯃꯈꯥꯏꯃꯨꯛ꯫ ꯊꯥ ꯃꯈꯥꯏꯃꯨꯛ ꯐꯥꯔꯦ꯫ ꯀꯤꯗꯅꯤꯁꯦ ꯇ꯭ꯔꯥꯟꯁꯄ꯭ꯂꯥꯟ ꯇꯧꯒꯦꯅ ꯍꯥꯏꯇꯥꯔꯒꯗꯤ, ꯈꯨꯗꯣꯡꯆꯥꯕꯁꯤ ꯏꯃꯨꯡꯁꯤꯒꯤ ꯑꯣꯏꯅꯗꯤ ꯀꯔꯤꯒꯨꯝꯕ ꯑꯃꯠꯇ? ꯀꯩꯒꯨꯝꯕ ꯑꯝꯇ ꯂꯩꯇꯦ꯫ ꯑꯩꯈꯣꯏ ꯍꯧꯖꯤꯛ ꯂꯩꯔꯤꯕ ꯌꯨꯝꯐꯝ ꯃꯆꯦꯠꯁꯦ ꯑꯁꯤꯈꯛꯇ ꯉꯥꯏ, ꯑꯇꯣꯞꯄ ꯀꯩꯒꯨꯝꯕ ꯑꯝꯇ ꯂꯩꯇꯦ꯫ ꯂꯧꯁꯤꯡꯁꯨ ꯂꯩꯇꯦ? ꯂꯩꯇꯦ꯫ ꯑꯣꯀꯦ꯫ ꯀꯩꯒꯨꯝꯕ ꯑꯝꯇ ꯎꯄꯥꯏ ꯍꯥꯏꯕꯗꯣ ꯂꯩꯇꯦ ꯑꯩꯉꯣꯟꯗ ꯍꯧꯖꯤꯛ꯫ ꯑꯣꯀꯦ꯫ ꯅꯨꯡꯁꯤꯅꯕ ꯍꯥꯏꯇꯥꯔꯦ꯫ ꯁꯤ ꯄꯥꯏꯁꯤꯀꯣ꯫ ꯁꯤ ꯃꯇꯨ ꯊꯥꯡꯒꯠꯂꯣ꯫ 2 ꯂꯥꯛꯁꯅꯤꯀꯣ꯫ ꯑꯗꯨꯒ ꯁꯤ ꯀꯤꯗꯅꯤ ꯁꯤꯟꯅꯕꯅꯦ ꯍꯥꯏꯇꯥꯔꯦ, ꯐꯅꯕ, ꯅꯪꯒꯤ ꯐꯕꯗꯣ꯫ ꯕꯤꯖꯤꯅꯦꯁꯇꯒꯤ ꯂꯨꯄꯥ ꯂꯥꯈ 2.5 ꯑꯩꯈꯣꯏ ꯏꯃꯨꯡ ꯃꯅꯨꯡ ꯁꯤꯟꯅꯖꯔꯦ꯫ ꯂꯨꯄꯥ ꯂꯥꯈ 2.5ꯁꯦ ꯏꯃꯨꯡ ꯃꯅꯨꯡꯗ ꯁꯤꯟꯅꯖꯔꯦ꯫ ꯂꯣꯏꯅꯅ ꯁꯤ ꯄꯥꯏꯕꯤꯌꯨ꯫ ꯁꯤ ꯄꯥꯏꯕꯤꯌꯨ꯫ ꯌꯦꯁ꯫ ꯅꯥꯕ ꯐꯔꯣ꯫ ꯐꯔꯛꯑꯒꯦ, ꯐꯔꯛꯑꯒꯦ꯫ ꯅꯥꯕ ꯌꯥꯝ ꯊꯨꯅ ꯐꯔꯒ ꯃꯤꯌꯥꯝꯒꯤ ꯁꯦꯕꯥ ꯇꯧꯕ, ꯁꯤꯅꯤ ꯑꯩꯈꯣꯏꯅ ꯄꯥꯝꯖꯔꯤꯁꯦꯀꯣ꯫ ꯑꯣꯀꯦ꯫ ꯌꯥꯔꯦ꯫ ꯇꯧꯔꯤꯁꯦ꯫ ꯑꯗꯣ ꯍꯧꯖꯤꯛꯁꯤ ꯃꯈꯥ ꯇꯥꯅ ꯍꯥꯏꯇꯥꯔꯦ, ꯏꯃꯥꯒꯤ ꯇ꯭ꯔꯤꯠꯃꯦꯟꯁꯦ ꯇꯧꯕꯗ ꯁꯦꯟ ꯊꯨꯝꯁꯤ ꯀꯃꯥꯏꯅ ꯌꯨꯝꯒꯤꯗꯤ ꯏꯁꯥ ꯏꯊꯟꯗꯁꯨ ꯅꯨꯄꯥꯅꯤ ꯍꯥꯏꯔꯦ, ꯑꯗꯨꯒ ꯄꯥꯕꯨꯡ ꯂꯩꯈꯤꯗ꯭ꯔꯦ ꯍꯥꯏꯔꯦ, ꯑꯗꯨ ꯀꯔꯝꯍꯥꯏꯅ ꯇꯧꯔꯤ ꯁꯦꯟ ꯊꯨꯝꯁꯤꯗꯤ? ꯁꯦꯟ ꯊꯨꯝꯁꯦ ꯑꯩꯁꯨ ꯊꯕꯛꯁꯦ ꯑꯩꯈꯣꯏ ꯃꯥ ꯅꯥꯕꯗ ꯆꯠꯄꯁꯦ ꯌꯥꯗꯦ, ꯆꯠꯇ꯭ꯔꯦꯕ ꯍꯧꯖꯤꯛꯁꯦ꯫ ꯈꯔ ꯑꯗꯨꯝ ꯂꯩꯔꯝꯕꯗꯨꯁꯨ ꯂꯣꯏꯁꯤꯜꯂꯛꯑꯦ ꯍꯧꯖꯤꯛꯁꯦ꯫ ꯌꯨꯝꯁꯦ ꯀꯗꯥꯏꯋꯥꯏꯗꯅꯣ ꯌꯨꯝ ꯄꯥꯜꯂꯨꯕꯁꯦ? ꯁꯨꯒꯅꯨꯗ꯫ ꯏꯆꯥꯗꯤ ꯀꯌꯥ ꯂꯩꯕ? ꯏꯆꯥ ꯅꯨꯄꯥꯁꯤꯃ꯫ ꯁꯤ ꯂꯩꯁꯦ? ꯀꯤꯗꯅꯤ ꯐꯦꯜ ꯑꯣꯏꯔꯕ ꯃꯁꯥꯒꯤ ꯅꯨꯄꯤ ꯂꯥꯌꯦꯡꯅꯅꯕꯒꯤꯗꯃꯛ ꯏꯪꯈꯣꯜ ꯌꯣꯟꯕ ꯌꯥꯎꯔꯤ꯫ ꯑꯃꯔꯣꯝꯗꯅ ꯅꯨꯄꯤ ꯑꯗꯨ ꯀꯤꯗꯅꯤ ꯐꯦꯜ ꯑꯣꯏꯔꯦ ꯍꯥꯏꯗꯨꯅ ꯇꯥꯟꯊꯣꯛꯄꯤꯔꯛꯈꯤꯕꯤ ꯀꯩꯅꯧꯗꯒꯤ ꯑꯕꯦꯟ꯫ ꯏꯁꯥꯒꯤ ꯆꯍꯤꯁꯦ ꯆꯍꯤ 22꯫ ꯌꯥꯝ ꯑꯉꯥꯡ ꯑꯣꯏꯔꯤꯕ, 22ꯗ ꯇꯧꯔꯤꯁꯦ꯫ ꯑꯩꯈꯣꯏ ꯔꯃꯥꯅꯟꯗꯒꯤ ꯇꯧꯔꯤꯕ ꯀꯩꯅꯣ ꯍꯥꯏꯇꯥꯔꯦꯅꯦꯀꯣ, ꯀꯤꯗꯅꯤꯒꯤ ꯍꯥꯏꯇꯥꯔꯦ꯫ ꯑꯗꯨ ꯁꯤꯟꯈꯤꯕꯁꯦ 2000 ꯀꯌꯥꯗ ꯁꯤꯜꯂꯦ ꯀꯤꯗꯅꯤ? 19ꯗ ꯁꯤꯜꯂꯦ꯫ ꯀꯩꯅꯣꯗꯩ ꯂꯧꯔꯦ, ꯕꯕꯥꯗꯒꯤ ꯀꯤꯗꯅꯤ ꯂꯧꯔꯦ꯫ ꯕꯕꯥꯗꯤ ꯄ꯭ꯔꯣꯕ꯭ꯂꯦꯝ ꯂꯩꯇꯦ ꯍꯧꯖꯤꯛ꯫ ꯀꯩꯁꯨ ꯀꯥꯏꯗꯦ, ꯑꯅꯤꯁꯨꯕꯅꯦ, ꯈꯨꯠ ꯅꯥꯝꯃ ꯄꯤꯊꯣꯛꯈꯤꯕꯒꯨꯝꯕꯅꯤ꯫ ꯌꯥꯏ, ꯌꯥꯏ, ꯌꯥꯏ꯫ ꯁꯤꯗꯤ ꯑꯗꯨꯝ ꯌꯥꯏꯑꯕ, ꯃꯤꯑꯣꯏꯕꯅ ꯑꯅꯤ ꯁꯨꯔꯛꯄꯒꯤ ꯍꯥꯏꯇꯥꯔꯦ꯫ ꯑꯗꯨ ꯆꯥꯟꯅꯔꯝꯃꯤꯁꯦ ꯗꯣꯅꯔ, ꯄꯥꯕꯨꯡꯅ ꯁꯦ ꯗꯣꯅꯔ ꯑꯣꯏꯕꯅꯤ ꯀꯛꯆꯤꯡꯒꯤ LIC ꯄꯔꯦꯡꯗꯒꯤ꯫ ꯑꯗꯨꯒ ꯐꯦꯃꯤꯂꯤꯒꯤ ꯆꯥꯊꯣꯛꯁꯦ ꯁꯦꯟꯁꯦ ꯀꯔꯤꯅꯣ ꯑꯣꯏꯔꯤꯁꯦ, ꯏꯟꯀꯝꯁꯦ ꯀꯩꯅꯣ? ꯏꯟꯀꯝꯁꯤ ꯁꯨꯔꯒ ꯑꯗꯨꯝ ꯇꯥꯟꯕ ꯍꯥꯏꯇꯥꯔꯦ꯫ ꯁꯨꯔ ꯇꯥꯟꯕ꯫ ꯂꯧꯁꯤꯡ ꯂꯩꯇ꯭ꯔꯣ? ꯂꯩꯇꯦ꯫ ꯌꯥꯝꯗꯤ ꯗꯣꯅꯔ ꯇꯧꯔꯒ, ꯑꯗꯩ ꯑꯩꯈꯣꯏꯁꯦ ꯌꯨꯝꯐꯝꯁꯦ ꯊꯥꯔ ꯇꯧꯕꯅꯦꯕ꯫ ꯑꯗꯣ ꯑꯥꯗꯩ ꯊꯣꯛꯂꯛꯑ ꯃꯇꯨꯡꯁꯤꯗ ꯊꯣꯛꯂꯛꯑꯦ ꯍꯥꯏꯔꯒ ꯃꯌꯥꯝꯒꯤ ꯄꯩꯁꯥ ꯃꯌꯥꯝꯁꯦ ꯊꯧꯖꯤꯜꯂꯛꯄ꯫ ꯑꯗꯩ ꯌꯨꯝꯐꯝꯁꯤꯅ ꯊꯥꯐꯝ ꯂꯩꯇꯕꯗꯣ꯫ ꯑꯗꯩ ꯑꯋꯥ ꯃꯌꯥꯝ, ꯑꯗꯩ ꯒꯨꯂꯤꯗꯨꯒ ꯃꯃꯜꯗꯣ ꯑꯥ ꯌꯧꯕꯅꯤꯅ ꯆꯥꯕ ꯉꯝꯈꯤꯗꯕ ꯑꯗꯨꯏ꯫ ꯑꯗꯣ ꯍꯧꯖꯤꯛꯇꯤ ꯇꯦꯁ ꯇꯧꯕꯗ ꯀ꯭ꯔꯦꯇꯤꯅꯤꯟꯁꯦ ꯀꯌꯥ ꯂꯩꯔꯦꯕ ꯍꯧꯖꯤꯛꯁꯦ? ꯍꯥꯟꯅ ꯄꯨꯂꯞ ꯅꯥꯔꯀꯥꯟꯗ 17 ꯂꯥ? 17꯫ ꯍꯥꯟꯅ ꯂꯧꯊꯣꯛꯇ꯭ꯔꯤꯉꯩꯗ, ꯀꯤꯗꯅꯤ ꯕꯦꯔꯥ ꯇꯧꯔꯤꯉꯩꯗ ꯀ꯭ꯔꯦꯇꯤꯅꯤꯟ ꯀꯌꯥ ꯂꯩ? 17? ꯁꯤꯟꯅꯕꯤꯁꯦ꯫ ꯁꯣ, thank you. ꯑꯗꯨꯒ ꯑꯩ ꯁꯨꯝ ꯄꯤꯖꯔꯦ꯫ ꯁꯤꯃꯒ ꯉꯝꯖꯕ ꯈꯔ ꯍꯥꯏꯇꯥꯔꯦꯀꯣ꯫ ꯁꯣ, ꯃꯊꯪ ꯍꯤꯗꯥꯛ ꯒꯨꯂꯤ ꯆꯥꯅꯕ ꯐꯕꯤꯔꯣ꯫ ꯐꯕꯤꯔꯣꯀꯣ, ꯅꯍꯥ ꯅꯪ ꯆꯍꯤꯁꯨ ꯅꯍꯥ ꯑꯣꯏꯔꯤꯅꯤꯅ ꯍꯣꯏ, ꯍꯣꯏ꯫ ꯋꯥꯈꯜ ꯅꯨꯡꯉꯥꯏꯔꯣ꯫ ꯄꯥꯕꯨꯡꯁꯦ ꯇꯧꯕꯨꯜꯗꯒꯤꯅꯤ, ꯃꯃꯤꯡꯅ ꯊꯣꯏꯊꯣꯏ ꯀꯧꯏ꯫ ꯄꯥꯕꯨꯡꯁꯦ ꯏꯆꯝ ꯆꯝꯅ ꯔꯦꯗꯤꯑꯣ ꯑꯃ ꯂꯩꯇꯦꯅ ꯁꯨꯝ ꯍꯥꯏꯔꯛꯄꯗꯒꯤ ꯑꯩꯈꯣꯏꯒꯤ ꯑꯦꯗꯃꯤꯟꯁꯨ ꯑꯣꯏꯔꯤꯕ ꯒꯣꯕꯤꯟꯅ ꯄꯥꯎ ꯇꯝꯂꯛꯄꯅꯤ꯫ "ꯑꯦ, ꯑꯗꯨꯗꯤ ꯃꯤꯒꯤ ꯃꯌꯨꯝꯗ ꯆꯠꯂꯒ ꯔꯦꯗꯤꯑꯣ ꯇꯥꯏꯌꯦ, ꯅꯨꯡꯉꯥꯏꯇꯦ, ꯔꯦꯗꯤꯑꯣꯗꯣ ꯑꯃ ꯄꯤꯕꯤꯁꯦꯅ꯫ ꯔꯦꯗꯤꯑꯣꯗꯣ ꯄꯤꯕ ꯆꯠꯄꯗ ꯅꯨꯃꯤꯗꯥꯡꯗꯨ ꯃꯩ ꯊꯥꯜꯂꯝꯗꯅ ꯁꯣꯂꯥꯔ ꯃꯆꯥ ꯑꯃ ꯇꯧꯔꯒ ꯏꯃꯨꯡꯗꯨꯗ ꯐꯃꯨꯡ ꯃꯊꯛꯇ ꯆꯥꯛ ꯊꯥꯡꯒꯠꯂꯒ ꯆꯥꯔꯝꯕꯅꯤ꯫ ꯔꯦꯗꯤꯑꯣꯗꯨ ꯄꯤꯔꯝꯃꯦ꯫ ꯄꯥꯕꯨꯡꯁꯦ ꯔꯦꯗꯤꯑꯣ ꯌꯥꯝ ꯅꯨꯡꯉꯥꯏꯅ ꯑꯗꯨꯝ ꯇꯥꯔꯦ꯫ ꯑꯗꯨꯕꯨ ꯈ꯭ꯋꯥꯏꯗꯒꯤ ꯂꯨꯔꯤꯗꯤ ꯄꯥꯕꯨꯡꯁꯤ ꯌꯥꯝꯅ ꯀꯟꯅ ꯅꯥꯕ ꯃꯇꯝꯗ ꯄꯥꯕꯨꯡꯁꯤ ꯀꯟꯅꯅꯕ ꯃꯥꯡꯗ ꯎꯕꯤꯔꯤꯕ ꯏꯃꯥꯁꯤꯅ ꯃꯁꯥꯒꯤ ꯀꯤꯗꯅꯤꯁꯤ ꯑꯇꯣꯞꯄꯗ ꯌꯣꯜꯂꯒ ꯀꯤꯗꯅꯤꯗꯒꯤ ꯐꯪꯉꯛꯄ ꯄꯩꯁꯥꯗꯨꯅ ꯃꯄꯨꯔꯣꯏꯕꯕꯨ ꯀꯟꯕ꯫ ꯃꯗꯨꯒꯤ ꯋꯥꯔꯤꯗꯨ ꯇꯥꯔꯨꯕꯗꯒꯤ ꯑꯩꯅ ꯑꯃꯨꯛ ꯍꯦꯟꯅ ꯏꯃꯨꯡꯗꯨꯒꯤ ꯃꯩꯗꯨ ꯀꯣꯠꯁꯤꯜꯂꯁꯤ, ꯍꯤꯡꯕ ꯉꯝꯅꯕ ꯍꯧꯖꯤꯛꯄꯨꯗꯤ ꯁꯨꯔ ꯁꯨꯔꯒ ꯑꯇꯩ ꯑꯇꯩ ꯍꯣꯠꯅꯔꯤ꯫ ꯄꯥꯕꯨꯡꯁꯤꯒꯤ ꯏꯃꯨꯡꯗ ꯃꯩ ꯉꯥꯜꯂꯝꯗꯕꯗꯨꯗ ꯑꯃꯨꯛ ꯑꯩꯅ ꯀꯣꯟꯅ ꯅꯨꯡꯉꯥꯏꯇꯗꯅ, "ꯃꯥꯏ ꯃꯩꯁꯤ ꯀꯃꯥꯏꯅ ꯇꯧꯕꯅꯣ?" ꯍꯥꯏꯔꯀꯥꯟꯗ, ꯂꯥꯏꯔꯕꯒꯤ ꯄꯟꯈꯩꯗꯗꯤ ꯂꯩ, ꯑꯗꯨꯕꯨ ꯃꯥꯒꯤ ꯃꯆꯥ ꯃꯁꯨ ꯀꯩꯀꯩꯒ ꯃꯃꯤꯡ ꯃꯊꯥ ꯄꯨꯟꯅ ꯁꯨꯝ ꯄꯥꯜ ꯂꯩꯕꯗꯨꯗ ꯃꯆꯥ ꯃꯁꯨꯗꯤ ꯂꯣꯏ ꯇꯣꯉꯥꯟ ꯇꯣꯉꯥꯟꯅ ꯃꯥꯏ ꯃꯥꯏꯒꯤ ꯉꯝꯅ ꯉꯝꯅ ꯍꯣꯠꯅꯔ ꯂꯩꯈ꯭ꯔꯦ꯫ ꯑꯗꯨ ꯃꯥ ꯃꯊꯟꯇ ꯁꯣꯝꯗ ꯏꯃꯥꯁꯤꯒ ꯄꯨꯟꯅ ꯂꯩ꯫ ꯑꯗꯨꯕꯨ ꯂꯥꯏꯔꯕꯒꯤ ꯄꯟꯈꯩ ꯆꯟꯗ꯭ꯔꯦ ꯍꯥꯏꯗꯅ ꯃꯥꯏ ꯃꯩꯗꯨ ꯀꯛꯊꯠꯄꯤꯔꯝꯃꯦꯅ꯫ ꯁꯣꯂꯥꯔ ꯃꯆꯥ ꯑꯃꯒ ꯁꯨꯝ ꯊꯥꯜꯂꯝꯕꯗꯨꯗ, "ꯑꯗꯨꯗꯤ ꯃꯩꯗꯨ ꯀꯌꯥ ꯇꯥꯅꯤ ꯈꯣꯠꯅꯦꯅ?" ꯍꯥꯏꯕꯗꯒꯤ, "6,000ꯀ ꯈꯔ ꯇꯥꯅꯤ ꯈꯣꯠꯅꯦꯅ" ꯍꯥꯏꯕꯗꯒꯤ ꯃꯩꯒꯤ ꯀꯥꯡꯕꯨꯗꯁꯨ ꯍꯥꯏꯅꯔꯦ, ꯃꯣꯏꯅꯁꯨ ꯈꯔ ꯇꯥꯕꯤꯔꯦ꯫ ꯑꯗꯨꯒ ꯃꯩꯁꯦ 5,000 ꯆꯪꯅ ꯃꯩꯁꯦ ꯑꯩꯈꯣꯏꯅ ꯀꯣꯠꯂꯒ ꯄꯥꯕꯨꯡꯁꯤꯒꯤ ꯄꯤꯖꯕꯅꯤ꯫ ꯄꯥꯕꯨꯡꯁꯤꯒꯤ ꯂꯩꯔꯤꯕ ꯌꯨꯝꯂꯩ ꯀꯩꯔꯩ ꯍꯥꯏꯇꯥꯔꯦ꯫ ꯃꯥ ꯑꯇꯣꯞꯄ ꯁꯦꯟ ꯊꯨꯝ ꯑꯗꯨꯒ ꯑꯗꯨ ꯑꯩꯈꯣꯏꯅ ꯃꯇꯦꯡ ꯄꯥꯡꯕꯒꯤ ꯋꯥ ꯅꯠꯇꯦ꯫ ꯌꯥꯝ ꯅꯨꯡꯁꯤꯔꯤꯕꯗꯤ ꯏꯃꯥꯅ ꯄꯥꯕꯨꯡꯒꯤꯗꯃꯛꯇ ꯀꯤꯗꯅꯤ ꯌꯣꯟꯊꯣꯛꯑꯒ ꯍꯣꯠꯅꯕꯤꯔꯤꯕꯗꯣ, ꯃꯗꯨꯒꯤ ꯁꯦꯂꯨꯠ ꯇꯧꯖꯔꯤ ꯏꯃꯥꯕꯨ꯫ ꯑꯩꯅ ꯃꯥꯡꯗ ꯎꯠꯆꯈꯤꯕꯁꯤꯡ ꯑꯁꯤ ꯅꯨꯄꯤꯅ ꯅꯨꯄꯥꯒꯤꯗꯃꯛ ꯀꯤꯗꯅꯤ ꯁꯤꯟꯕ, ꯅꯨꯄꯥꯅ ꯅꯨꯄꯤꯒꯤꯗꯃꯛ ꯏꯪꯈꯣꯜ ꯌꯣꯟꯕ, ꯈꯔ ꯑꯃꯅ ꯀꯤꯗꯅꯤ ꯐꯦꯜ ꯑꯣꯏꯔꯦ ꯍꯥꯏꯔꯀꯥꯟꯗ ꯅꯨꯄꯤꯗꯣ ꯇꯥꯟꯊꯣꯔꯛꯄ, ꯁꯤꯒꯨꯝꯕꯒꯤ ꯊꯧꯗꯣꯛ ꯋꯥꯊꯣꯛ ꯀꯌꯥꯅꯤ꯫ ꯂꯣꯏꯕ ꯅꯥꯏꯗꯦ ꯃꯁꯤꯒꯤ ꯈꯣꯡꯆꯠ ꯑꯁꯤꯗ꯫ ꯄꯥꯕꯨꯡ ꯑꯃꯗꯤ ꯏꯃꯥꯒꯤ ꯋꯥꯔꯤꯁꯤ ꯃꯇꯦꯛ ꯑꯃꯇꯪ ꯇꯥꯕꯤꯁꯤ꯫ ꯆꯍꯤ ꯀꯌꯥ? ꯑꯗꯩꯗꯨꯗ ꯃꯇꯝꯗꯨꯗ ꯏꯃꯥꯕꯨꯡꯅ ꯊꯃꯣꯏ ꯁꯦꯡꯅ ꯆꯥꯎꯅ ꯀꯩꯒꯤꯗꯃꯛꯇꯅꯣ ꯃꯤꯒꯤꯁꯨ ꯍꯤꯡꯖꯖꯅꯨ ꯍꯥꯏ ꯀꯥꯟꯗ ꯀꯤꯗꯅꯤ ꯅꯥꯝꯃ ꯄꯤꯊꯣꯛꯑꯀꯥꯟꯗ ꯑꯁꯤꯒꯤ ꯊꯧꯅꯥꯐꯧ ꯂꯩꯅ ꯌꯥꯝꯅ ꯏꯄꯟꯗꯧꯒꯤꯗꯃꯛꯇ ꯊꯋꯥꯏ ꯀꯟꯗ ꯌꯥꯗꯦꯅ ꯉꯁꯤꯐꯥꯎꯗ ꯇꯧꯔꯛꯏꯅꯦ꯫ ꯑꯗꯨꯒꯅꯦ, ꯑꯩꯅꯅꯦ, ꯑꯗꯨꯁꯨ ꯄꯤꯔꯤꯁꯤꯁꯨꯅꯦ, ꯑꯩꯅ ꯃꯤꯒꯤ ꯃꯇꯦꯡ ꯌꯥꯝ ꯄꯥꯡꯅꯤꯡꯕ ꯍꯥꯏꯇꯥꯔꯦ, ꯂꯩꯇꯕꯅꯁꯨ꯫ ꯑꯗ ꯃꯤꯅꯅꯦ ꯄꯤꯌꯨ ꯍꯥꯏꯕ ꯅꯠꯇꯦꯕ, ꯑꯩꯅ ꯃꯤꯒꯤ ꯀꯩꯅꯣ ꯇꯧꯗꯦ, ꯑꯁ, ꯑꯩ ꯄꯤꯔꯒꯦꯕ ꯍꯥꯏꯅ ꯇꯧꯗꯅ ꯑꯩ ꯄꯤꯊꯣꯛꯏꯅꯤ꯫ ꯏꯃꯥꯕꯨꯡꯅ ꯑꯗꯨꯁꯨ ꯄꯤꯈꯤꯕ ꯃꯤꯗꯨꯗꯤ ꯍꯧꯖꯤꯛ ꯁꯨꯝ ꯀꯟꯅ ꯂꯩꯔꯕ? ꯀꯟꯗꯅ ꯊꯕꯛ ꯏꯪꯈꯥꯡ ꯆꯠꯇꯅ ꯊꯕꯛ ꯇꯧꯕ ꯃꯤꯅꯦꯕ꯫ ꯑꯁ, ꯑꯗꯒꯤ ꯃꯣꯏꯅ ꯐꯕꯩ ꯆꯥꯡꯁꯦ ꯑꯩ ꯄꯩꯁꯥ ꯀ ꯂꯧꯅꯤꯡꯈꯤꯗ꯭ꯔꯦꯕ꯫ ꯃꯣꯏꯅ ꯑꯩꯁꯦ ꯅꯨꯡꯁꯤ ꯍꯦꯛꯇ ꯀꯗꯥꯏꯗ ꯀꯔꯤ ꯇꯧꯒꯗꯒꯦꯅ ꯍꯣꯠꯅꯕꯤꯌꯦꯕ ꯌꯥꯝꯅ꯫ ꯑꯗꯩꯗ ꯄꯩꯁꯥꯒ ꯂꯧꯅꯤꯡꯈꯤꯗꯦ꯫ ꯑꯗꯨꯁꯨ ꯂꯧꯈꯤꯕ ꯄꯩꯁꯥꯁꯤꯁꯨ ꯈꯖꯤꯛ ꯈꯛꯇ, ꯂꯨꯄꯥ ꯂꯥꯈ 5 ꯈꯛꯇꯅꯦꯕ꯫ ꯑꯗꯨꯐꯥꯎ ꯑꯩ ꯂꯧꯅꯤꯡꯈꯤꯗꯦ ꯍꯥꯏꯕ꯫ ꯃꯤꯒꯤ ꯃꯇꯦꯡ ꯌꯥꯝ ꯄꯥꯡꯅꯤꯡꯕ ꯍꯥꯏꯇꯥꯔꯦ꯫ ꯂꯩꯃꯟꯗꯕꯒꯤ ꯏꯃꯥꯕꯨ ꯇꯧꯕ ꯋꯥꯅꯤꯀꯣ꯫ ꯗꯥꯛꯇꯔ ꯆꯠꯄꯗ ꯃꯤꯒꯤ ꯋꯥꯠꯂꯦꯗ ꯑꯩꯉꯣꯟꯗ ꯄꯤꯒꯦꯅ ꯑꯩ ꯍꯥꯏꯅꯤ ꯀꯩꯅꯣ꯫ ꯑꯩꯅ ꯃꯤꯒꯤ ꯄꯥꯡꯅꯤꯡꯕꯁꯦ ꯁꯤꯃꯛꯅ ꯋꯥꯔꯕ ꯈꯪꯗꯦꯅꯦ ꯏꯕꯨꯡꯉꯣ꯫ ꯑꯩꯁꯦ ꯈꯪꯗꯦ꯫ ꯑꯗꯨ ꯏꯃꯥꯕꯣꯛꯅ ꯁꯣꯝ ꯅꯥꯀꯟꯗ ꯃꯤꯒꯤ ꯊꯋꯥꯏꯗꯨꯁꯨ ꯍꯤꯡꯍꯟꯕ, ꯑꯗꯩ ꯁꯣꯝ ꯅꯥꯀꯟꯗꯁꯨ ꯏꯄꯟꯗꯁꯨ ꯀꯟꯅꯕ ꯍꯣꯠꯅꯕ꯫ ꯑꯗ ꯍꯧꯖꯤꯛ ꯁꯤꯗꯩꯁꯤꯗ ꯇꯧꯅꯩꯁꯤꯅ ꯀꯅꯥꯒꯨꯝꯕꯗꯤꯀꯣ, ꯑꯩꯈꯣꯏꯅ ꯃꯌꯥꯝ ꯇꯥꯈ꯭ꯔꯦꯕ, ꯅꯨꯄꯤꯗꯣ ꯂꯩꯃꯤꯟꯅꯔꯦꯕ, ꯃꯥꯒꯤ ꯅꯨꯄꯤꯗꯣ ꯀꯤꯗꯅꯤ ꯐꯦꯜ ꯑꯣꯏꯔꯛꯄꯗ ꯃꯄꯥꯝꯗ ꯏꯟꯊꯣꯛꯏꯃꯦꯅꯦꯕ꯫ ꯑꯩꯈꯣꯏ ꯃꯤꯠꯁꯤꯅ ꯎꯔꯕꯅꯤꯀꯣ꯫ ꯑꯗꯒꯤ ꯀꯩꯅꯣ ꯀꯥꯟꯗ ꯃꯥꯒꯤ ꯅꯨꯄꯥꯁꯤꯅ ꯕꯣꯝ ꯇꯨ ꯅꯥꯔ ꯃꯇꯝꯗ ꯅꯨꯄꯥꯗꯨ ꯂꯪꯊꯣꯛꯑꯝꯃꯒ ꯆꯠꯈꯤꯕ ꯌꯥꯎꯔꯤꯅꯦꯕ꯫ ꯑꯗꯨꯕꯨ ꯉꯁꯤꯗꯤ ꯏꯄꯟꯗꯧ ꯑꯁꯨꯝ ꯈꯤꯇꯪꯗ ꯑꯣꯏꯔꯁꯨ ꯍꯧꯒꯠ ꯀꯥꯡꯈꯠ ꯉꯝꯃꯦꯀꯣ, ꯌꯥꯝ ꯐꯒꯠꯂꯦ ꯍꯥꯏꯇꯥꯔꯦꯀꯣ꯫ ꯑꯧ, ꯐꯔꯦ꯫ ꯑꯗꯣ ꯏꯌꯥꯝꯕ ꯖꯦꯝꯁꯅ ꯁꯨꯃꯥꯏꯅ ꯇꯧꯕꯤꯔꯛꯄꯁꯦ, ꯏꯃꯥꯕꯨ ꯀꯩ ꯍꯥꯏꯅꯤꯡꯉꯤ? ꯑꯗꯨ ꯁꯤꯒꯤ ꯃꯥꯅ ꯇꯧꯕꯤꯔꯛꯄꯁꯦ ꯑꯩꯅ ꯈꯜꯂꯤꯅ ꯀꯩꯝꯇ ꯑꯩ ꯑꯇꯩ ꯅꯄꯟꯊꯧ ꯏꯕꯥꯅꯤꯅ ꯍꯥꯏꯅꯔꯤꯁꯦ, ꯏꯟꯁꯥꯡ ꯅꯥꯄꯤꯗꯤ ꯃꯤꯅ ꯃꯌꯥꯝ ꯄꯤꯔꯝꯒꯅꯤ, ꯃꯥꯅ ꯆꯥꯕ ꯌꯥꯝ, ꯃꯤꯅ ꯀꯩꯅꯣ ꯇꯧꯖꯔꯁꯨ ꯑꯩ ꯃꯨꯀꯥ ꯉꯥ ꯐꯖꯕ ꯃꯥꯒꯤꯗꯃꯛꯇ ꯑꯝꯇꯗꯤ ꯄꯤꯖꯒꯦ ꯊꯤꯟꯒꯦ ꯅꯪꯉꯣꯟꯗ ꯍꯥꯏꯔꯝꯃꯤꯗꯣ꯫ ꯍꯣꯏ, ꯍꯣꯏ, ꯍꯣꯏ꯫ ꯑꯗꯨꯏꯗꯣ ꯑꯝꯇꯗꯤ ꯅꯪꯅ ꯆꯠꯄ ꯀꯥꯟꯗ ꯃꯤꯒꯤ ꯇꯧꯕꯤꯃꯟ ꯑꯝꯇ, ꯍꯥꯏꯕꯗꯣꯀꯣ꯫ ꯍꯣꯏꯅꯦ꯫ ꯑꯩ ꯏꯟꯁꯥꯡ ꯅꯥꯄꯤꯒꯗꯤ ꯄꯤꯅꯤꯡꯗꯦ, ꯃꯌꯥꯝ ꯄꯤꯔꯝꯒꯅꯤ꯫ ꯑꯩꯅ ꯈꯜꯂꯤꯅ ꯀꯔꯤ ꯆꯥꯔꯝꯒꯗꯧꯅꯣ, ꯑꯇꯩ ꯑꯇꯩꯗꯤ ꯂꯥꯏꯔꯤ꯫ ꯃꯨꯀꯥ ꯉꯥꯗ ꯐꯖꯕꯁꯤ ꯑꯝꯇꯗꯤ ꯃꯥꯒꯤ ꯄꯤꯖꯒꯦꯅ ꯆꯞ ꯌꯨꯡꯅ ꯈꯜꯂꯤ, ꯑꯇꯩ ꯑꯇꯩ ꯑꯃꯨꯛ ꯄꯤ ꯉꯝꯗ꯭ꯔꯁꯨ ꯍꯥꯏꯅ꯫ ꯍꯣꯏ, ꯏꯌꯥꯝꯕ, ꯁꯤꯅꯤ ꯑꯩꯅ ꯍꯧꯖꯤꯛ ꯈꯜꯂꯤꯁꯦ꯫ ꯅꯠꯇ꯭ꯔꯁꯨꯀꯣ, ꯏꯌꯥꯝꯕꯒꯤꯗꯤ ꯈ꯭ꯋꯥꯏꯗꯩ ꯃꯔꯨ ꯑꯣꯏꯕ ꯃꯥꯁꯨ ꯍꯤꯗꯥꯛ ꯒꯨꯂꯤ ꯃꯌꯥꯝ ꯆꯥꯔꯒ ꯁꯨꯝ ꯂꯩꯔꯤꯅꯦꯕꯀꯣ꯫ ꯑꯁ, ꯀꯥꯏꯅꯣ, ꯍꯤꯗꯥꯛ ꯒꯨꯂꯤꯁꯦ ꯄꯨꯔꯥ ꯌꯣꯝꯃꯒꯅꯦ ꯄꯨꯡ ꯈꯨꯗꯤꯡꯒꯤꯕꯨ ꯆꯥ ꯌꯥꯏꯀꯣ꯫ ꯑꯇꯩ ꯑꯇꯩ ꯃꯥꯒꯤ ꯄꯨꯟꯁꯤ ꯅꯨꯡꯁꯥꯡꯕꯁꯤꯗꯅꯤꯀꯣ, ꯃꯥꯅꯕꯨ ꯁꯥꯡꯅ ꯂꯩꯔꯒꯗꯤꯀꯣ, ꯀꯩꯅꯣ ꯍꯥꯏꯔꯀꯥꯟꯗ ꯇꯧꯅꯤꯡꯕ ꯃꯌꯥꯝ ꯑꯃ, ꯀꯩ ꯍꯥꯏꯇꯥꯔꯦ, ꯃꯄꯨꯅ ꯊꯥꯕ ꯆꯍꯤ 100 ꯒꯥꯏꯗꯣ ꯄꯤ ꯂꯩꯔꯒꯗꯤ, ꯑꯋꯥ ꯑꯅꯥ ꯇꯥꯔꯤ ꯃꯌꯥꯝꯁꯦ ꯂꯣꯏ ꯌꯦꯡꯉꯛꯄ ꯉꯝꯅꯦꯕ꯫ ꯁꯤ꯫ ꯑꯗ ꯏꯄꯟꯗꯧꯗꯤ ꯀꯩ ꯍꯥꯏꯅꯤꯡꯉꯦ? ꯔꯦꯗꯤꯑꯣꯁꯨ ꯏꯌꯥꯝꯕꯅ ꯄꯤꯔꯛꯑꯦꯀꯣ, ꯑꯗꯒꯤ ꯃꯩ ꯇꯧꯔ ꯀꯩ ꯍꯥꯏꯅꯤꯡꯉꯦ? ꯑꯩ ꯌꯥꯝ ꯊꯃꯣꯏꯗ ꯅꯨꯡꯁꯤꯖꯩ꯫ ꯃꯝꯅ ꯂꯩꯔꯝꯕꯁꯤ ꯏꯆꯥꯅ ꯍꯣꯠꯅꯗꯨꯅ ꯅꯪ ꯇꯥꯃꯣ ꯀꯩꯅꯣꯒ ꯖꯦꯝꯁ꯫ ꯖꯦꯝꯁꯅ ꯅꯨꯡꯁꯤꯕꯤꯔꯛꯇꯨꯅ ꯁꯣꯜꯂꯕ ꯑꯩꯕꯨ ꯃꯩ ꯃꯝꯗꯅ ꯑꯗꯒꯤ ꯔꯦꯗꯤꯑꯣ ꯇꯥꯏ ꯍꯥꯏꯗꯨꯗ ꯅꯥꯎꯔꯤꯅ ꯐꯥꯕ ꯃꯩꯁꯤ ꯇꯥꯕꯒꯤ ꯅꯨꯡꯉꯥꯏꯇꯗꯅ ꯅꯣꯏꯅ ꯑꯃꯁꯨ ꯔꯦꯗꯤꯑꯣ ꯑꯃꯁꯨ ꯄꯤꯕꯤꯔꯦ꯫ ꯍꯧꯖꯤꯛ ꯃꯩꯁꯨ ꯄꯨꯡꯉꯥꯟ ꯉꯥꯜꯂꯦ꯫ ꯍꯧꯖꯤꯛ ꯄꯟꯊꯧꯗꯤ ꯅꯨꯡꯉꯥꯏꯕꯅ ꯍꯧꯖꯤꯛꯇꯤ ꯑꯁ, ꯑꯩ ꯄꯟꯊꯧ ꯅꯨꯡꯉꯥꯏꯔꯦ꯫ ꯑꯗꯨꯅ ꯑꯩꯅ ꯅꯃꯥꯕꯣꯛꯇ ꯆꯥꯛ ꯑꯝꯇꯪ ꯆꯥꯃꯤꯟꯅꯁꯤ, ꯒꯣꯕꯤꯟꯗ ꯆꯥꯛ ꯑꯝꯇꯪ ꯆꯥꯃꯤꯟꯅꯁꯤ ꯍꯥꯏꯅ ꯍꯥꯏꯅꯕꯗꯒꯤ ꯉꯁꯤꯁꯦ ꯑꯗꯨꯅꯤ ꯆꯥꯛ ꯆꯥꯁꯤꯅ ꯅꯃꯥꯕꯣꯛꯇ ꯑꯩꯅ ꯍꯥꯏꯕꯗꯒꯤ ꯇꯧꯅꯔꯤꯁꯦ꯫ ꯑꯗ ꯑꯩꯁꯨ ꯑꯩꯅ ꯏꯕꯨꯡꯉꯣꯗ ꯍꯥꯏꯗꯨꯅꯤ, ꯌꯥꯔꯒ ꯈꯤꯇꯪ ꯈꯨꯗꯣꯡ ꯆꯥꯗ꯭ꯔꯤ꯫ ꯆꯥꯔꯀꯥꯟꯗ ꯅꯃꯥꯕꯣꯛ ꯈꯣꯏꯁꯨ ꯍꯧꯖꯤꯛ ꯉꯥꯗꯣ, ꯑꯗꯨ ꯏꯟꯖꯥꯡ ꯅꯥꯄꯤꯒ, ꯑꯗꯨ ꯃꯥꯒꯤ ꯚꯤꯗꯤꯑꯣ ꯇꯥꯕꯗ ꯀꯩꯁꯨ ꯀꯥꯏꯗꯦ, ꯀꯩꯁꯨ ꯀꯥꯏꯗꯦ꯫ ꯏꯌꯥꯝꯕꯒꯤꯗꯤꯀꯣ, ꯑꯗꯨ ꯅꯠꯇꯦ꯫ ꯈ꯭ꯋꯥꯏꯗꯩ ꯃꯔꯨ ꯑꯣꯏꯅ ꯑꯩꯅ ꯅꯍꯥꯟꯀꯣ, ꯈ꯭ꯋꯥꯏꯗꯩ ꯏꯃꯥꯕꯣꯛꯅ ꯍꯦꯛ ꯁꯨꯃꯥꯏꯅ ꯏꯄꯟꯗꯧꯅ ꯊꯋꯥꯏ ꯌꯥꯎꯅ ꯇꯥꯏ ꯍꯥꯏꯔꯝꯕꯁꯦ, ꯁꯤꯗꯒꯤꯅꯤ꯫ ꯑꯩꯈꯣꯏꯒꯤꯗꯤ ꯀꯩꯅꯣ ꯍꯥꯏꯀꯥꯟꯗ ꯑꯩꯈꯣꯏꯒꯤ ꯊꯧꯔꯝ ꯇꯥꯕꯤꯕ, ꯌꯦꯡꯕꯤꯕ, ꯈꯪꯕꯤꯕꯗꯣ꯫ ꯑꯩꯈꯣꯏꯅ ꯇꯧꯔꯒ ꯑꯩꯈꯣꯏ ꯃꯁꯛ ꯁꯨꯈꯪ ꯈꯪꯗꯕ ꯃꯤꯗꯨꯗꯗꯤ, ꯁꯝꯅ ꯍꯥꯏꯔꯕꯗ ꯏꯌꯥꯝꯕ ꯖꯦꯝꯁ ꯂꯥꯛꯑꯦ ꯈꯜꯂꯣꯕ, "ꯑꯦ, ꯁꯤꯕꯨ ꯀꯅꯥꯅꯣ ꯃꯁꯛ ꯈꯪꯗꯦ" ꯍꯥꯏꯔꯒꯗꯤ ꯑꯗꯨꯒꯤ ꯑꯥꯔꯊ ꯋꯥꯍꯟꯊꯣꯛ ꯂꯩꯇꯦꯗꯅꯀꯣ꯫ ꯑꯗ ꯔꯦꯗꯤꯑꯣꯁꯦ ꯂꯩꯇꯗꯅ ꯑꯩ ꯑꯝꯇ ꯍꯥꯏꯖꯈꯤꯒꯦꯕ꯫ ꯑꯁꯣꯝꯗ ꯌꯨꯝꯁꯤꯗꯅꯦ, ꯃꯥꯁꯦ ꯄꯨꯡ 10 ꯐꯥꯎ ꯁꯨꯡꯍꯟ ꯍꯟꯖꯤꯜꯂꯛꯇꯕ꯫ ꯔꯦꯗꯤꯑꯣ ꯇꯥꯕ ꯁꯤꯒꯤ ꯇꯥꯅꯤꯡꯗꯅ꯫ ꯑꯩꯅ ꯀꯔꯝꯍꯥꯏꯅ ꯇꯧꯅꯤ, ꯃꯥꯏ ꯔꯦꯗꯤꯑꯣꯁꯤ ꯑꯝꯇ ꯑꯩꯁꯤ ꯂꯩꯉꯝꯗꯦꯗ꯫ ꯑꯗꯨꯅꯤ ꯀꯩꯅꯣꯗ ꯁꯅꯥꯁꯝꯒꯤ ꯑꯩꯈꯣꯏꯒꯤ ꯏꯅꯥꯎꯅꯨꯄꯤ ꯑꯃꯅ ꯃꯥꯏ, "ꯏꯆꯦ, ꯌꯥꯝ ꯅꯨꯡꯉꯥꯏꯇꯔꯦ, ꯁꯤꯁꯦ ꯅꯪ ꯇꯥ ꯌꯥꯕ ꯌꯦꯡꯉꯣ ꯁꯦꯝꯃꯒ" ꯍꯥꯏꯅ ꯍꯥꯏꯗꯨꯗ ꯁꯦꯝꯍꯜꯂꯒ ꯑꯁꯤꯁꯦ ꯇꯥꯕꯗꯒꯤꯅꯦꯕ꯫ ꯃꯥꯅ ꯑꯁꯤ ꯔꯦꯗꯤꯑꯣꯁꯤ ꯌꯥꯝ ꯍꯣꯏ, ꯑꯗꯣ ꯁꯤꯒꯤ ꯔꯦꯗꯤꯑꯣꯁꯦ ꯃꯩ ꯆꯞꯄꯤꯁꯤꯗ ꯑꯃꯨꯛ ꯆꯠꯄꯅ ꯅꯣꯡꯃ ꯁꯨꯝ ꯆꯠꯄ꯭ꯔꯥ? ꯆꯠꯂꯤ꯫ ꯑꯣ꯫ ꯑꯩ ꯈꯤꯇꯪ ꯍꯥꯡꯒꯗꯕꯀꯣ꯫ ꯃꯩꯗꯣ ꯀꯩꯅꯣ ꯇꯧꯈꯤꯅꯤ, ꯂꯣꯏꯈꯤꯅꯦꯅ ꯊꯛ ꯊꯛ ꯆꯞꯁꯜꯂ ꯊꯝꯖꯩ꯫ ꯑꯗ ꯁꯤꯁꯤꯅꯅꯦ, ꯍꯣꯔꯦꯟ ꯇꯧꯗꯣꯏꯁꯤꯅꯅꯦ, ꯃꯥꯅ ꯁꯣꯝꯗ ꯐꯃꯨꯡꯗ ꯇꯥꯈ꯭ꯔꯕꯅꯤꯅ, ꯑꯁꯣꯝꯗ ꯏꯁꯨ ꯏꯕꯥꯅꯤ, ꯑꯃꯁꯤꯅ ꯇꯥꯗ ꯌꯥꯗꯦ, ꯑꯃꯁꯤꯅ ꯑꯩꯈꯣꯏꯗ ꯄꯨꯁꯜꯂꯒ ꯑꯃꯨꯛ ꯏꯃꯥ ꯏꯁꯨ ꯏꯕꯦꯜ ꯑꯃꯨꯛ ꯇꯥꯔꯤꯅꯤ꯫ ꯑꯗꯨꯗꯤ ꯌꯥꯝ ꯅꯨꯡꯉꯥꯏꯔꯦ ꯍꯧꯖꯤꯛꯇꯤ꯫ ꯅꯨꯡꯉꯥꯏꯔꯦ꯫ ꯑꯩꯅ ꯑꯃꯨꯛ ꯍꯌꯦꯡꯁꯨ ꯁꯔꯨꯒꯤꯀꯣ, ꯁꯔꯨꯒꯤ ꯈꯨ ꯇꯥꯡ ꯆꯤꯛꯄ ꯑꯃ ꯑꯃ ꯇꯧꯕꯒꯤꯗꯣ, ꯑꯗꯨ ꯗꯥꯛꯇꯔꯗꯣ ꯎꯅꯒꯗꯧꯕꯗꯣ꯫ ꯎꯅꯒꯅꯦꯅ ꯍꯥꯏꯌꯦꯕ꯫ ꯑꯗ ꯑꯩꯅ ꯎꯅꯒꯅꯤ꯫ ꯑꯉꯥꯡꯁꯤꯡꯗ ꯑꯩꯅ, "ꯑꯦ, ꯈꯨ ꯇꯥꯡ ꯆꯤꯛꯄ ꯈꯣꯠꯄꯗꯣ, ꯚꯤꯗꯤꯑꯣꯗ ꯍꯌꯦꯡꯗꯤ ꯗꯥꯏꯃꯟꯒꯤ ꯁꯣꯏꯗꯅ ꯗꯥꯛꯇꯔ ꯇꯧꯔ ꯋꯥꯔꯤ ꯋꯥꯇꯥꯏ ꯁꯥꯟꯅꯕꯗꯣ ꯇꯥꯍꯧꯁꯦꯅ" ꯑꯩ ꯍꯥꯏꯔꯤꯅꯤ꯫ ꯍꯣꯏ, ꯍꯣꯏ꯫ ꯑꯗꯣ ꯁꯤꯒꯤ ꯑꯩꯈꯣꯏꯒꯤ ꯔꯦꯗꯤꯑꯣꯁꯦ ꯇꯥꯔꯒꯗꯤꯀꯣ, ꯀꯥꯟꯅꯕ ꯃꯌꯥꯝ ꯑꯃ ꯂꯥꯛꯀꯅꯦꯕ꯫ ꯁꯨꯝ ꯑꯩ ꯋꯥꯈꯜ ꯂꯧꯁꯤꯡꯗ ꯅꯠꯇꯅꯀꯣ, ꯀꯩꯒꯨꯝꯕ ꯀꯥꯟꯅꯕ ꯑꯃ ꯂꯥꯛꯄꯗ ꯔꯦꯗꯤꯑꯣ ꯇꯥꯔꯒ ꯃꯥꯡꯖꯩ ꯍꯥꯏꯕ ꯂꯩꯔꯣꯏ꯫ ꯍ꯭ꯌꯨꯃꯦꯅꯤꯇꯤ ꯁꯥꯔꯚꯤꯁ ꯇꯧꯗꯅ ꯑꯋꯥ ꯑꯅꯥ ꯃꯇꯦꯡ ꯇꯧꯕ, ꯑꯗꯨꯗ ꯅꯠꯇꯅ ꯈꯨꯟ ꯉꯥꯛꯄ ꯇꯧꯔꯛꯏ, ꯁꯥꯟꯅꯔꯣꯏ ꯀꯌꯥ ꯑꯃ ꯃꯇꯦꯡ ꯇꯧꯔꯛꯏꯅꯦꯕ꯫ ꯉꯁꯤꯐꯥꯎꯗ ꯁꯤꯒꯨꯝꯕ꯫